ꯑꯍꯥꯟꯕ ꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯆꯦꯅꯦꯜ ꯑꯁꯤꯅ ꯅꯨꯡꯉꯥꯏꯔꯕ ꯋꯥꯔꯤ ꯑꯃ ꯑꯃꯨꯛ ꯄꯨꯗꯨꯅ ꯂꯥꯛꯆꯔꯤ꯫ ꯉꯁꯤ ꯄꯨꯖꯔꯛꯂꯤꯕ ꯋꯥꯔꯤ ꯑꯁꯤꯒꯤ ꯃꯃꯤꯡꯗꯤ ꯏꯕꯨꯡ ꯇꯔꯦꯠꯀꯤ ꯂꯃꯟ꯫ ꯋꯥꯔꯤ ꯑꯁꯤꯕꯨ ꯊꯥꯕꯤꯔꯛꯄꯤ ꯏꯆꯟꯕꯤ ꯃꯉꯥꯟ꯫ ꯊꯥꯏꯅ ꯃꯃꯥꯡꯉꯩ ꯃꯇꯝꯗ ꯃꯃꯥ ꯃꯄꯥ ꯂꯩꯇꯕ ꯃꯆꯤꯟ ꯃꯅꯥꯎ 9 ꯂꯩꯔꯝꯃꯤ꯫ ꯃꯈꯣꯏ 9 ꯑꯁꯤ 8 ꯑꯃꯅ ꯅꯨꯄꯥꯅꯤ ꯑꯗꯨꯒ ꯑꯃꯅ ꯅꯨꯄꯤꯅꯤ꯫ ꯅꯨꯄꯤ ꯑꯁꯤꯅ ꯈ꯭ꯋꯥꯏꯗꯒꯤ ꯑꯇꯣꯝꯕꯤꯅꯤ꯫ ꯃꯃꯤꯡ ꯊꯝꯕꯥꯜ ꯀꯧꯔꯝꯃꯤ꯫ ꯊꯝꯕꯥꯜ ꯃꯃꯥ ꯃꯄꯥ ꯂꯩꯇꯦ ꯍꯥꯏꯔꯁꯨ ꯃꯃꯥ ꯃꯄꯥꯒꯤ ꯑꯋꯥꯠꯄ ꯂꯩꯍꯜꯂꯛꯇꯅ ꯃꯕꯨꯡ 8ꯅ ꯌꯣꯛꯂꯛꯄꯅꯤ꯫ ꯃꯥꯅ ꯈꯪꯂꯛꯄꯗ ꯃꯃꯥ ꯃꯄꯥ ꯑꯅꯤꯃꯛ ꯇꯥꯏꯕꯪꯄꯥꯜ ꯑꯁꯤ ꯊꯥꯗꯣꯛꯇꯨꯅ ꯆꯠꯈ꯭ꯔꯕꯅꯤ꯫ ꯊꯝꯕꯥꯜ ꯃꯕꯨꯡ 8ꯀꯤ ꯃꯔꯛꯇ ꯍꯧꯔꯛꯄꯒꯤ ꯍꯧꯅꯕ ꯈꯔ ꯃꯆꯤꯡ ꯐꯠꯇꯦ꯫ ꯋꯥꯉꯥꯡ ꯁꯉꯥꯡ ꯅꯨꯄꯥ ꯍꯥꯏꯐꯦꯠ ꯆꯪꯉꯤ꯫ ꯂꯩꯀꯥꯏꯒꯤ ꯃꯗꯣꯝꯆꯥ ꯑꯃꯗꯤ ꯃꯅꯦꯁꯤꯡꯅ ꯁꯦꯝꯗꯣꯛꯎ ꯍꯥꯏꯅ ꯃꯥꯒꯤ ꯃꯥꯡꯗ ꯑꯃꯗꯤ ꯇꯨꯡꯗ ꯉꯥꯡꯂꯤ꯫ ꯑꯗꯨꯕꯨ ꯃꯍꯥꯛ ꯅꯣꯡꯃꯇ ꯇꯥꯁꯤꯜꯂꯨꯗꯦ꯫ ꯑꯗꯨꯕꯨ ꯃꯕꯨꯡ 8ꯅ ꯃꯉꯣꯟꯗ ꯉꯥꯡꯂꯛꯄ ꯃꯇꯝꯗꯗꯤ ꯈꯔꯗꯤ ꯁꯦꯝꯗꯣꯛꯂꯕꯅꯤ꯫ ꯄꯨꯔꯥ ꯑꯣꯏꯅ ꯁꯦꯝꯗꯣꯛꯄꯗꯤ ꯉꯝꯗꯦ꯫ ꯃꯇꯝꯒꯤ ꯃꯇꯨꯡ ꯏꯟꯅ ꯊꯝꯕꯥꯜ ꯂꯩꯁꯥꯕꯤ ꯐꯥꯔꯛꯏ꯫ ꯂꯩꯁꯥꯕꯤ ꯐꯥꯔꯛꯑꯒꯅ ꯍꯦꯟꯅ ꯃꯥꯒꯤ ꯃꯑꯣꯡ ꯃꯇꯧ ꯊꯤꯡꯕ ꯉꯝꯗꯕ ꯍꯥꯏꯕꯗꯨ ꯑꯣꯏꯔꯛꯏ꯫ ꯆꯥꯎꯔꯛꯑꯒ ꯒ꯭ꯌꯥꯟ ꯇꯥꯅꯤ ꯍꯥꯏꯅ ꯈꯜꯂꯝꯕꯗꯨ ꯃꯗꯨꯒ ꯑꯣꯟꯅ ꯇꯩꯅꯔꯤ꯫ ꯃꯆꯟꯅꯨꯄꯤꯅ ꯆꯥꯛꯈꯨꯝꯗ ꯆꯥꯛ ꯊꯣꯡꯂꯤ꯫ ꯑꯁꯣꯝꯗ ꯊꯕꯛ ꯁꯨꯔꯤꯕ ꯃꯕꯨꯡ ꯑꯅꯤꯗꯣ ꯃꯆꯟꯅꯨꯄꯤꯒꯤ ꯃꯔꯝꯗ ꯋꯥꯔꯤ ꯁꯥꯟꯅꯔꯤ꯫ ꯊꯝꯕꯥꯜꯒꯤ ꯃꯕꯨꯡ ꯌꯥꯏꯃꯅ ꯑꯗꯨꯅ ꯈ꯭ꯋꯥꯏꯗꯒꯤ ꯑꯇꯣꯝꯕ ꯑꯗꯨꯗ ꯍꯥꯏꯔꯛꯏ, "ꯊꯣꯏꯕ, ꯇꯌꯥꯏ, ꯑꯩꯈꯣꯏ ꯏꯕꯦꯝꯃ ꯑꯁꯤꯕꯨ ꯅꯍꯥꯟ ꯅꯣꯡꯃꯁꯨ ꯄꯨꯈ꯭ꯔꯤ ꯃꯄꯥꯟꯗ ꯑꯉꯥꯡ ꯈꯔ ꯐꯨꯔꯨꯏ ꯍꯥꯏꯕ ꯑꯗꯨꯕꯨ ꯑꯆꯨꯝꯕ ꯋꯥꯔꯅꯤꯍꯦ ꯅꯪꯕꯣ?" "ꯇꯌꯥꯏ, ꯑꯆꯨꯝꯕꯅꯤ. ꯑꯉꯥꯡ 3ꯂ 4ꯔ ꯀꯩꯅꯣ ꯁꯨꯏ ꯍꯥꯏꯕꯅꯤ, ꯂꯣꯏꯅ ꯐꯨꯔꯝꯃꯤ ꯍꯥꯏꯔꯤ." "ꯀꯔꯤꯒꯤ ꯑꯣꯏꯕꯖꯥꯠꯅꯣ ꯅꯪꯕꯣ? ꯃꯔꯝꯒ ꯈꯪꯕ꯭ꯔꯣ?" "ꯈꯔ ꯂꯝꯍꯦꯟ ꯇꯨꯝꯍꯦꯟꯕ ꯑꯉꯥꯡ ꯑꯣꯏꯕꯖꯥꯠꯅꯤꯗ ꯇꯌꯥꯏ. ꯂꯩꯈꯣꯝ ꯁꯥꯟꯅꯔꯒ ꯂꯩꯔꯝꯃꯤ ꯍꯥꯏꯕ꯭ꯔꯥ? ꯑꯗꯨꯗ ꯑꯩꯈꯣꯏ ꯏꯕꯦꯝꯃꯅ ꯁꯥꯟꯅꯒꯅꯨ ꯍꯥꯏꯗꯅ ꯉꯥꯡꯂꯨꯔꯕꯖꯥꯠꯅꯤ. ꯑꯗꯨꯗ ꯃꯆꯤꯟ ꯈꯨꯝꯂꯛꯄꯒꯤ ꯐꯨꯔꯤꯅꯤ ꯍꯥꯏꯕꯅꯤ." ꯊꯣꯏꯕꯅ ꯈꯨꯝꯂꯛꯄ ꯄꯥꯎꯈꯨꯝ ꯑꯗꯨ ꯇꯥꯔꯒ ꯃꯌꯥꯝꯕ ꯌꯥꯏꯃ ꯑꯗꯨꯅ ꯍꯥꯏꯔꯛꯏ, "ꯑꯁꯤꯕꯨ ꯀꯔꯝ ꯇꯧꯗꯣꯔꯤꯕꯖꯥꯠꯅꯣ? ꯑꯩꯈꯣꯏꯅ ꯉꯥꯡꯂꯤꯉꯩ ꯉꯥꯏꯍꯥꯛꯇꯤ ꯒ꯭ꯌꯥꯟ ꯇꯥꯕ ꯃꯥꯟꯅꯤ. ꯃꯥꯏ ꯍꯦꯛ ꯑꯣꯟꯊꯣꯛꯄꯗ ꯃꯥꯒꯤ ꯊꯣꯛꯄ ꯑꯃ ꯍꯦꯛꯇ ꯑꯗꯨꯝ ꯇꯧꯔꯝꯒꯅꯤ." "ꯇꯌꯥꯏ, ꯃꯁꯥꯒꯤ ꯍꯦꯛ ꯄꯤꯛꯂꯤꯉꯩꯗꯒꯤ ꯑꯗꯨꯝ ꯇꯧꯔꯛꯑꯕꯅꯤ. ꯑꯩꯈꯣꯏꯅ ꯐꯅ ꯌꯥꯝꯅ ꯉꯥꯡꯂꯁꯨ ꯁꯦꯝꯗꯣꯛꯎ ꯍꯥꯏꯕ ꯌꯥꯒꯗꯕ ꯃꯥꯟꯗ꯭ꯔꯤ. ꯏꯁꯥꯅ ꯁꯦꯝꯗꯣꯛꯀꯦ ꯍꯥꯏꯅ ꯈꯜꯂꯒꯗꯕꯨ ꯀꯔꯤꯒꯤ ꯉꯝꯂꯣꯏꯗꯣꯏꯅꯣ? ꯑꯗꯨꯕꯨ ꯃꯁꯥꯅ ꯒ꯭ꯌꯥꯟ ꯇꯥꯗꯅ ꯑꯩꯈꯣꯏꯅ ꯍꯦꯛ ꯆꯪꯁꯤꯜꯂꯒ ꯁꯦꯝꯗꯣꯛꯎ ꯍꯥꯏꯕꯁꯨ ꯌꯥꯔꯣꯏ ꯇꯌꯥꯏ. ꯑꯗꯨꯒꯤ ꯅꯠꯇꯦ ꯑꯩꯅ ꯍꯥꯏꯔꯤꯁꯤ, ꯑꯃꯨꯛꯇꯪ ꯒ꯭ꯌꯥꯟ ꯇꯥꯍꯟꯕ ꯑꯃ ꯆꯪꯏ ꯍꯥꯏꯕꯅꯤ." ꯑꯁꯤ ꯍꯥꯏꯔꯒ ꯂꯩꯕꯥꯛ ꯃꯈꯥꯗꯒꯤ ꯄꯩꯌꯥ ꯑꯗꯨ ꯊꯥꯡꯒꯠꯂꯒ ꯑꯃꯨꯛ ꯃꯈꯥ ꯇꯥꯔꯛꯏ. "ꯐꯨ ꯆꯩꯅꯤ ꯍꯥꯏꯕꯁꯨ ꯅꯨꯡꯉꯥꯏꯇꯦ. ꯏꯆꯟ ꯃꯊꯟꯇꯅꯤ. ꯉꯥꯡꯕꯁꯨ ꯇꯥꯗꯦ." ꯊꯣꯏꯕꯅ ꯑꯃꯨꯛ ꯃꯌꯥꯝꯕꯒꯤ ꯋꯥꯗꯨ ꯃꯔꯛ ꯐꯠ ꯊꯠꯂꯒ ꯁꯝꯖꯤꯜꯂꯛꯏ. "ꯇꯌꯥꯏ, ꯃꯥꯒꯤ ꯑꯄꯥꯝꯕ ꯃꯑꯣꯡꯗ ꯍꯤꯡꯖꯁꯅꯨ. ꯃꯤꯒꯤ ꯑꯅꯤꯡꯕ ꯑꯄꯥꯝꯕꯗ ꯌꯥꯝꯅ ꯊꯤꯡꯕꯁꯤꯁꯨ ꯐꯠꯇꯦ. ꯏꯆꯟꯅ ꯂꯩꯅꯤꯡꯕ ꯃꯑꯣꯡꯗ ꯂꯩꯖꯔꯁꯨ ꯀꯥ ꯍꯦꯟꯅ ꯉꯥꯡꯕꯁꯨ ꯇꯧꯔꯨꯅꯨꯗ. ꯑꯩꯈꯣꯏꯅ ꯉꯥꯡꯗ꯭ꯔꯒ ꯃꯥꯒꯤ ꯇꯧꯅꯤꯡꯕ ꯇꯧꯔꯒ ꯂꯩꯀꯥꯏꯒꯤ ꯃꯤꯅ ꯀꯩ ꯍꯥꯏꯈꯤꯅꯤ? ꯃꯤꯅ ꯀꯩ ꯍꯥꯏꯈꯤꯅꯤ ꯈꯜꯂꯒ ꯏꯆꯟꯁꯦ ꯐꯥꯖꯤꯜꯂꯒ ꯊꯝꯃꯁꯦ ꯍꯥꯏꯔꯣ ꯇꯌꯥꯏ? ꯑꯗꯨꯒꯤ ꯅꯠꯇꯦꯅꯦ ꯑꯩꯅ ꯍꯥꯏꯔꯤꯁꯦ. ꯃꯤꯒꯤ ꯋꯥ ꯇꯥꯔꯒ ꯆꯠꯀꯗꯕ ꯅꯠꯇꯦꯅꯦ ꯅꯪꯕꯣ. ꯃꯥꯒꯤ ꯍꯧꯖꯤꯛ ꯂꯩꯔꯤꯕ ꯃꯑꯣꯡ ꯑꯁꯤꯗꯗꯤ ꯃꯤꯅ ꯅꯨꯡꯁꯤꯕ ꯋꯥꯠꯀꯅꯤꯅꯤ. ꯃꯤꯅ ꯑꯩ ꯑꯃ ꯇꯥꯊꯤꯈꯤꯕ ꯍꯥꯏꯕꯁꯤ ꯑꯩꯈꯣꯏꯒꯤ ꯃꯥꯡꯖꯕꯅꯤ. ꯒ꯭ꯌꯥꯟ ꯇꯥꯔꯕꯣ? ꯅꯨꯡꯁꯤ ꯆꯥꯟꯅꯅ ꯂꯩꯅꯕꯒꯤ ꯅꯠꯇ꯭ꯔꯣ ꯑꯩꯈꯣꯏꯅ ꯍꯤꯡꯂꯤꯕ ꯑꯁꯤꯕꯣ? ꯏꯆꯟꯒꯤ ꯃꯑꯣꯡ ꯑꯁꯤꯗ ꯂꯩꯔꯁꯨ ꯅꯨꯡꯁꯤ ꯆꯥꯟꯅꯅ ꯂꯩꯕ ꯑꯗꯨꯝ ꯌꯥꯏꯅ. ꯃꯤꯒꯤ ꯋꯥꯈꯜꯅꯤꯗ ꯇꯌꯥꯏ. ꯑꯁꯤꯒꯤ ꯃꯑꯣꯡ ꯑꯁꯦ ꯍꯦꯛꯇ ꯐꯠꯇꯦ ꯍꯥꯏꯕ ꯌꯥꯕ ꯅꯠꯇꯦ." "ꯐꯠꯇꯦ ꯍꯥꯏꯗꯦꯅꯦ ꯑꯁꯦ. ꯋꯥꯉꯥꯡ ꯁꯉꯥꯡꯁꯦ ꯀꯩꯅꯣꯝꯃ ꯇꯧꯏ. ꯑꯗꯨꯕꯨ ꯃꯕꯨꯡ 8 ꯑꯁꯤꯒꯤ ꯃꯔꯛꯇ ꯂꯩꯕꯅꯤ. ꯇꯣꯠꯆ ꯅꯧꯖꯕ ꯍꯩꯇꯕꯒꯤꯅꯤ. ꯇꯌꯥꯏ, ꯊꯝꯕꯥꯜꯁꯦ ꯏꯃꯥꯅ ꯄꯣꯛꯂꯛꯄꯗꯒꯤ ꯅꯨꯄꯥ ꯃꯔꯥꯏ ꯑꯃ ꯉꯝꯕꯅꯤ. ꯃꯉꯣꯟꯗ ꯀꯥ ꯍꯦꯟꯅ ꯊꯤꯡꯕ ꯄꯤꯔꯨꯅꯨ." "ꯍꯣꯏꯗ ꯑꯩꯁꯨ ꯈꯪꯉꯤꯗ. ꯑꯗꯨꯗ ꯑꯩꯅ ꯊꯣꯠ ꯃꯦꯡꯅ ꯂꯩꯍꯟꯅꯤꯡꯕꯒꯤ ꯋꯥꯅꯤ." "ꯊꯣꯠ ꯃꯦꯡꯕ ꯄꯥꯝꯂꯒꯅ ꯏꯇꯩꯃ ꯊꯣꯠ ꯃꯦꯡꯕꯤ ꯑꯃ ꯍꯦꯛ ꯊꯤꯔꯣ. ꯊꯝꯕꯥꯜꯗꯗꯤ ꯑꯗꯨ ꯌꯥꯒꯗꯧꯕ ꯃꯥꯟꯗ꯭ꯔꯦꯕꯨ ꯇꯌꯥꯏ." "ꯌꯥꯔꯦ. ꯃꯁꯤꯒꯤ ꯋꯥꯔꯤꯁꯦ ꯁ꯭ꯋꯥꯏꯗ ꯑꯗꯨꯝ ꯂꯣꯏꯁꯤꯜꯂꯁꯤ." ꯃꯈꯣꯏ ꯑꯅꯤꯗꯣ ꯑꯁꯨꯝꯅ ꯋꯥꯔꯤ ꯁꯥꯟꯅꯗꯨꯅ ꯊꯕꯛ ꯑꯗꯨ ꯂꯣꯏꯁꯤꯜꯂꯤ꯫ ꯊꯝꯕꯥꯜꯒ ꯈ꯭ꯋꯥꯏꯗꯒꯤ ꯆꯥꯟꯅꯕ ꯑꯁꯤ ꯃꯕꯨꯡ ꯑꯇꯣꯝꯕ ꯑꯁꯤꯅꯤ꯫ ꯅꯥꯎꯔꯣꯟ ꯌꯥꯝꯅ ꯈꯨꯕ ꯃꯔꯝꯅ ꯃꯁꯨꯡ ꯃꯃꯥꯟꯅꯕ ꯃꯔꯨꯞ ꯑꯃꯒꯨꯝꯅ ꯂꯣꯏꯅꯩ꯫ ꯊꯝꯕꯥꯜꯒꯤ ꯍꯥꯀꯟꯁꯨ ꯊꯣꯏꯕꯅ ꯑꯗꯨꯝ ꯆꯪꯉꯤ. ꯊꯣꯏꯕꯒꯤ ꯍꯥꯀꯟꯁꯨ ꯊꯝꯕꯥꯜꯅ ꯑꯗꯨꯝ ꯆꯪꯉꯤ꯫ ꯃꯈꯣꯏ ꯑꯅꯤꯁꯤ ꯊꯕꯛ ꯑꯗꯨ ꯂꯣꯏꯁꯤꯟꯈ꯭ꯔꯤ꯫ ꯅꯨꯡꯊꯤꯟ ꯅꯨꯃꯤꯗꯥꯡ ꯋꯥꯏꯔꯝꯅꯤ꯫ ꯅꯨꯃꯤꯠ ꯑꯗꯨꯗꯤ ꯊꯝꯕꯥꯜ ꯁꯅꯥꯕꯨꯟ ꯑꯃ ꯄꯥꯏꯔꯒ ꯏꯁꯤꯡ ꯁꯣꯛꯄ ꯊꯣꯛꯂꯛꯏ꯫ ꯃꯥꯅ ꯑꯗꯨꯝꯅ ꯂꯥꯛꯄꯗ ꯊꯝꯕꯥꯜꯕꯨ ꯉꯥꯎꯖꯕ ꯅꯨꯄꯥ ꯈꯔ ꯄꯨꯈ꯭ꯔꯤ ꯃꯄꯥꯜ ꯑꯗꯨ ꯌꯧꯐꯥꯠꯇ꯭ꯔꯤꯉꯩꯗ ꯂꯝꯕꯤꯒꯤ ꯃꯄꯥꯜꯗ ꯂꯩꯔꯝꯃꯤ꯫ ꯊꯝꯕꯥꯜꯁꯨ ꯎꯔꯤ. "ꯑꯁꯤꯒꯤ ꯃꯤꯁꯤꯡꯁꯦ ꯑꯃꯨꯛ ꯂꯩꯔꯝꯃꯤꯅꯤ. ꯃꯌꯨꯝꯗ ꯊꯕꯛꯀ ꯂꯩꯇꯖꯥꯔꯣ ꯈꯪꯗꯦ. ꯈꯣꯏꯗꯧ ꯁꯧꯒꯠꯄꯅꯦ. ꯉꯁꯤꯒ ꯀꯥꯔꯟ ꯉꯥꯡꯂꯛꯑꯗꯤ
ꯁꯅꯥꯕꯨꯟ ꯑꯁꯤꯅ ꯊꯣꯝꯂꯒ ꯇꯥꯟꯒꯤ ꯈꯪꯅꯤ ꯋꯥꯈꯜꯗ ꯑꯁꯤ ꯈꯜꯂꯒ ꯍꯟꯅ ꯐꯥꯎꯕ ꯌꯦꯡꯗꯅ ꯅꯨꯄꯥꯁꯤꯡ ꯂꯩꯔꯤꯕ ꯑꯗꯨ ꯎꯁꯤꯟꯅꯗꯕꯤ ꯆꯠꯂꯤ ꯑꯁꯥꯎꯕ ꯑꯗꯨ ꯐꯥꯊꯔꯒ ꯆꯠꯄꯅꯤ ꯑꯗꯨꯕꯨ ꯅꯨꯄꯥꯁꯤꯡ ꯑꯗꯨꯅ ꯊꯝꯕꯥꯜ ꯇꯥꯅꯕ ꯍꯥꯏꯔꯛꯏ ꯎꯁꯤꯟꯅꯗꯕꯤ ꯆꯠꯄꯒ ꯌꯥꯝꯅ ꯍꯩꯀꯣ ꯊꯝꯕꯥꯜ ꯈꯨꯝꯗꯦ ꯅꯍꯥꯟ ꯃꯈꯩ ꯃꯍꯥꯛ ꯑꯣꯟꯁꯤꯟꯅꯗꯦ ꯑꯃꯨꯛ ꯑꯣꯟꯁꯤꯜꯂꯨꯔꯒ ꯃꯕꯨꯡꯅ ꯑꯃꯗꯤ ꯂꯩꯀꯥꯏꯗ ꯉꯥꯡꯂꯛꯄ ꯑꯗꯨ ꯃꯍꯥꯛ ꯌꯥꯝꯅ ꯇꯥꯅꯤꯡꯗꯦ ꯅꯨꯄꯥꯁꯤꯡ ꯑꯗꯨꯁꯨ ꯀꯔꯤꯁꯨ ꯍꯥꯏꯗ꯭ꯔꯤ ꯃꯇꯥꯒꯨꯝ ꯍꯦꯟꯖꯤꯜꯂꯛꯏ ꯀꯩꯅꯣ ꯀꯗꯥꯏꯗꯅꯣ ꯅꯪꯅ ꯆꯠꯂꯤꯕ ꯑꯗꯨꯕꯣ ꯏꯁꯤꯡ ꯁꯣꯛꯄ ꯆꯠꯄꯕꯨ ꯑꯗꯨꯛ ꯌꯥꯝꯅ ꯅꯈꯣꯡ ꯌꯥꯡꯅ ꯆꯠꯄ꯭ꯔꯣ ꯉꯥꯏꯍꯥꯛ ꯉꯥꯏꯈꯣ ꯀꯩꯅꯣ ꯊꯝꯕꯥꯜ ꯆꯞ ꯂꯦꯞꯄꯤ ꯃꯃꯥꯏ ꯑꯣꯟꯁꯤꯜꯂꯛꯇꯨꯅ ꯅꯨꯄꯥꯁꯤꯡ ꯑꯗꯨꯒꯤ ꯃꯅꯥꯛꯇ ꯂꯥꯛꯑꯒ ꯂꯦꯞꯄꯤ ꯑꯗꯨꯒ ꯍꯥꯏꯔꯛꯏ ꯅꯣꯏꯅ ꯅꯨꯡꯇꯤ ꯈꯨꯗꯤꯡꯒꯤ ꯁ꯭ꯋꯥꯏꯗ ꯁꯨꯝ ꯂꯩꯔꯤꯁꯦ ꯀꯩꯒꯤꯅꯣ ꯅꯣꯏ ꯅꯌꯨꯝꯗ ꯊꯕꯛ ꯑꯝꯇ ꯂꯩꯖꯗ꯭ꯔꯣ ꯅꯠꯇ꯭ꯔꯒ ꯑꯩꯈꯣꯏ ꯌꯨꯝꯗ ꯊꯕꯛ ꯃꯌꯥꯝ ꯂꯩꯔꯤ ꯄꯤꯌꯨ ꯍꯥꯏꯕ꯭ꯔꯣ ꯌꯥꯝꯅ ꯀꯔꯦꯝꯅꯔꯛꯀꯅꯨ ꯁꯅꯥꯕꯨꯟ ꯑꯁꯤꯅ ꯅꯌꯨꯝ ꯐꯥꯎꯕ ꯊꯣꯝꯗꯅ ꯇꯥꯟꯖꯁꯅꯤ ꯈꯪꯂꯕ ꯉꯁꯤꯅ ꯉꯁꯤ ꯑꯣꯏꯔꯦ ꯃꯇꯨꯡ ꯃꯅꯥꯎ ꯑꯗꯨꯃꯥꯏꯅ ꯍꯦꯛ ꯇꯧꯔꯛꯑꯕ ꯍꯤꯡꯗ꯭ꯔꯦ ꯈꯪꯉꯨ ꯈꯣꯡꯗꯕ ꯍꯨꯏꯅ ꯍꯦꯟꯅ ꯁꯥꯊꯤꯕꯅꯤ ꯅꯣꯏꯗ ꯑꯣꯟꯁꯤꯜꯂꯒ ꯀꯔꯤꯁꯨ ꯈꯨꯝꯂꯛꯇ꯭ꯔꯦ ꯉꯥꯡꯂꯛꯇ꯭ꯔꯦ ꯍꯥꯏꯗꯅ ꯀꯔꯤꯁꯨ ꯇꯧꯕ ꯉꯝꯃꯔꯣꯏ ꯍꯥꯏꯕ ꯈꯟꯕꯒꯤ ꯋꯥꯈꯜ ꯑꯗꯣ ꯉꯁꯤꯗꯒꯤ ꯊꯥꯗꯣꯛꯑꯣ ꯈꯪꯂꯦꯗꯅ ꯊꯝꯕꯥꯜꯅ ꯉꯥꯡꯂꯤꯕ ꯋꯥꯗꯨ ꯇꯥꯔꯒ ꯅꯨꯄꯥ ꯑꯃꯅ ꯑꯃꯨꯛ ꯍꯥꯏꯔꯛꯏ ꯀꯩꯅꯣ ꯍꯥꯏꯔꯤꯁꯦ ꯅꯪꯅ ꯍꯥꯏꯔꯤꯁꯦ ꯑꯩꯈꯣꯏ ꯃꯌꯥꯝꯁꯦ ꯐꯨꯒꯦꯁꯤꯔꯣ ꯑꯗꯨꯃꯥꯏꯅꯒ ꯍꯥꯏꯖꯤꯜꯂꯛꯀꯅꯨꯗ ꯂꯩꯁꯥꯕꯤꯕꯨ ꯄꯥꯈꯪꯅ ꯂꯛꯅꯗꯅ ꯅꯨꯄꯤ ꯊꯤꯔꯕ ꯅꯨꯄꯥꯅ ꯂꯛꯅꯕ ꯌꯥꯕ꯭ꯔꯣ ꯑꯇꯩ ꯑꯌꯥꯕ ꯂꯩꯁꯥꯕꯤꯗ ꯂꯛꯅꯔꯨꯆꯣ ꯑꯩꯉꯣꯟꯗꯗꯤ ꯄꯥꯈꯪ ꯑꯣꯏꯒꯦꯔꯥ ꯅꯨꯄꯤ ꯊꯤꯔꯕ ꯅꯨꯄꯥ ꯑꯣꯏꯒꯦꯔꯥ ꯑꯝꯇ ꯂꯛꯅꯕ ꯌꯥꯔꯣꯏ ꯑꯦ ꯑꯗꯨꯗꯤ ꯀꯩꯒꯤꯅꯣ ꯅꯪ ꯃꯔꯝ ꯌꯥꯝꯅ ꯈꯪꯅꯤꯡꯕ꯭ꯔꯣ ꯍꯣꯏ ꯈꯪꯅꯤꯡꯕꯩꯅꯦ ꯑꯩꯅ ꯍꯪꯉꯤꯁꯤ ꯑꯣ ꯑꯗꯨꯗꯤ ꯃꯔꯝ ꯍꯪꯗ꯭ꯔꯤꯉꯩ ꯑꯩꯒꯤ ꯁꯅꯥꯕꯨꯟꯁꯤꯅ ꯍꯥꯟꯅ ꯑꯃꯨꯛ ꯊꯣꯝꯖꯕ ꯇꯥꯔꯦ ꯈꯪꯍꯧꯗꯦ ꯁꯅꯥꯕꯨꯟ ꯑꯗꯨꯅ ꯄꯣꯞ ꯍꯦꯛꯇ ꯊꯣꯝꯖꯤꯜꯂꯛꯏ ꯅꯨꯄꯥ ꯑꯗꯨꯁꯨ ꯏꯈꯪ ꯈꯪꯅ ꯍꯥꯏꯔꯛꯏ ꯍꯥꯏ ꯀꯩꯅꯣꯅꯦꯍꯦ ꯉꯥꯎꯕ꯭ꯔꯣ ꯀꯩꯅꯣ ꯃꯁꯤꯒꯤ ꯅꯨꯄꯤꯁꯤꯕꯣ ꯑꯗꯨꯕꯨ ꯂꯦꯞꯇꯦ ꯊꯝꯕꯥꯜ ꯁꯅꯥꯕꯨꯟ ꯑꯗꯨ ꯊꯥꯡꯒꯠꯇꯨꯅ ꯑꯐꯪꯕ ꯍꯦꯛꯇ ꯊꯣꯝꯂꯛꯏ ꯅꯥꯏꯅꯦ ꯁꯅꯥꯕꯨꯟ ꯑꯁꯤꯅ ꯍꯦꯛꯇ ꯊꯣꯝꯖꯤꯜꯂꯛꯏꯅꯦ ꯑꯌꯨ ꯑꯃ ꯈꯪꯕ꯭ꯔꯥ ꯅꯣꯏ ꯃꯤꯉꯣꯟꯗ ꯀꯔꯦꯝꯅꯕ ꯁꯥꯔꯗꯅ ꯑꯣꯏ ꯉꯥꯏꯈꯣ ꯑꯁꯤ ꯍꯥꯏꯔꯒ ꯂꯩꯔꯝꯕ ꯅꯨꯄꯥ ꯑꯃꯗ ꯁꯅꯥꯕꯨꯟ ꯑꯗꯨꯅ ꯍꯦꯛꯇ ꯊꯣꯝꯖꯤꯜꯂꯤ ꯅꯨꯄꯥ ꯑꯗꯨꯁꯨ ꯈꯪꯂꯥꯎ ꯂꯥꯎꯔꯒ ꯍꯥꯏꯔꯛꯏ ꯑꯌꯣ ꯀꯩꯅꯣꯝꯅꯤꯅꯦ ꯃꯁꯤꯒꯤ ꯅꯨꯄꯤꯁꯤꯗꯤ ꯏꯇꯥꯎ ꯆꯦꯟꯍꯧꯔꯁꯤ ꯁꯤꯕ ꯇꯥꯔꯦ ꯑꯩꯈꯣꯏ ꯃꯈꯣꯏ ꯃꯌꯥꯝ ꯑꯗꯨ ꯃꯥꯏꯀꯩ ꯑꯃꯔꯣꯝꯗ ꯆꯦꯟꯕ ꯍꯧꯏ ꯊꯝꯕꯥꯜꯁꯨ ꯇꯥꯅ ꯁꯅꯥꯕꯨꯟ ꯑꯗꯨꯅ ꯊꯣꯝꯂꯤ ꯑꯣꯏ ꯉꯥꯏꯈꯣ ꯌꯥꯝꯅ ꯀꯟꯈꯤꯗꯥꯏꯅꯦ ꯉꯥꯏꯈꯨꯑꯣ ꯅꯨꯄꯥ ꯃꯈꯩꯗꯣ ꯍꯧ ꯊꯥꯗꯅ ꯆꯦꯟꯈ꯭ꯔꯦ ꯊꯝꯕꯥꯜꯁꯨ ꯆꯦꯜꯂꯝꯕꯗꯒꯤ ꯂꯦꯞꯂꯒ ꯃꯈ꯭ꯋꯥꯡ ꯃꯦꯠꯂꯒ ꯆꯦꯟꯈ꯭ꯔꯤꯕ ꯅꯨꯄꯥꯁꯤꯡ ꯑꯗꯨꯗ ꯌꯦꯡꯗꯨꯅ ꯍꯥꯏꯔꯛꯏ ꯌꯥꯝꯅ ꯑꯀꯟ ꯑꯔꯤꯡ ꯁꯤꯡꯅꯗꯅ ꯁꯛꯇꯥꯁꯤꯡꯁꯤꯒ ꯑꯁꯤ ꯍꯥꯏꯔꯒ ꯃꯃꯥꯏ ꯑꯗꯨ ꯂꯩꯗꯨꯅ ꯂꯥꯛꯏ ꯄꯨꯈ꯭ꯔꯤ ꯑꯗꯨꯗ ꯆꯠꯅ ꯃꯆꯤꯟꯗꯁꯨ ꯁꯣꯜꯂꯤ ꯑꯁꯤꯅ ꯑꯃꯨꯛ ꯍꯌꯦꯡ ꯑꯃꯨꯛ ꯄꯥꯎꯗ ꯌꯥꯎꯔꯛꯑꯅꯤ ꯃꯤ ꯐꯨꯔꯦ ꯃꯤ ꯍꯥꯠꯂꯦ ꯁꯅꯥꯕꯨꯟꯅ ꯊꯣꯝꯂꯦ ꯀꯩꯗꯕꯨ ꯁꯥꯟꯅꯅꯤꯡꯕ ꯋꯥꯔꯤꯅꯣ ꯈꯪꯗꯦ ꯅꯨꯄꯤ ꯑꯣꯏꯅ ꯄꯣꯛꯑꯗꯤ ꯅꯤꯡꯇꯝꯅ ꯂꯩꯕꯁꯦ ꯌꯥꯗꯕ꯭ꯔꯥ ꯈꯪꯗꯦ ꯑꯍꯤꯡꯗ ꯌꯨ ꯉꯥꯎꯕ ꯃꯌꯥꯝꯅ ꯀꯣꯏꯂꯥꯎ ꯂꯥꯎꯕꯗꯤ ꯀꯩꯁꯨ ꯍꯥꯏꯗꯦ ꯃꯥꯏ ꯊꯣꯛꯄ ꯑꯗꯨꯝ ꯂꯩꯅꯩ ꯂꯩꯀꯥꯏꯅꯤꯅ ꯇꯧꯔꯤꯁꯦ ꯑꯃꯨꯛꯇꯪ ꯃꯔꯤꯟ ꯇꯦꯡꯗꯕ ꯌꯥꯔꯣꯏꯗꯧꯔꯤ ꯑꯁꯤ ꯍꯥꯏꯔꯒ ꯄꯨꯈ꯭ꯔꯤꯗꯒꯤ ꯏꯁꯤꯡ ꯁꯣꯛꯂꯒ ꯃꯌꯨꯝꯗ ꯆꯠꯈ꯭ꯔꯤ ꯅꯨꯃꯤꯗꯥꯡꯒꯤ ꯃꯇꯝꯅꯤ ꯋꯥꯐꯝ ꯑꯗꯨ ꯈꯪꯂꯕꯁꯨ ꯃꯌꯥꯝꯕꯁꯤꯡꯅ ꯀꯔꯤ ꯑꯃꯠꯇ ꯍꯥꯏꯔꯛꯈꯤꯗ꯭ꯔꯤ ꯊꯝꯕꯥꯜꯁꯨ ꯋꯥꯐꯝ ꯑꯃꯠꯇ ꯀꯥꯡꯗꯅ ꯇꯨꯃꯤꯟꯅ ꯂꯩꯈ꯭ꯔꯤ ꯍꯌꯦꯡ ꯑꯁꯤ ꯃꯌꯥꯝꯕ ꯑꯍꯜ ꯑꯃꯗꯤ ꯌꯥꯏꯃ ꯃꯈꯣꯏ ꯑꯅꯤ ꯎꯃꯪꯗ ꯁꯥ ꯇꯥꯟꯕ ꯑꯣꯏꯅ ꯆꯠꯀꯅꯤ ꯂꯝꯁꯨ ꯌꯦꯡꯂꯛꯀꯅꯤ ꯍꯥꯏꯅ ꯍꯥꯏꯅꯔꯤ ꯑꯗꯨꯅ ꯊꯝꯕꯥꯜꯅ ꯍꯌꯦꯡ ꯆꯠꯄ ꯃꯇꯝꯗ ꯆꯥꯅ ꯊꯛꯅꯕ ꯄꯣꯠꯂꯝ ꯆꯩꯔꯝ ꯂꯥꯡꯗꯨꯅ ꯂꯩꯔꯤ ꯂꯥꯡꯕ ꯂꯣꯏꯅ ꯂꯣꯏꯔꯕ ꯃꯇꯨꯡꯗ ꯍꯥꯏꯔꯛꯏ ꯇꯥꯆꯣ ꯇꯌꯥꯏ ꯂꯣꯏꯅ ꯂꯣꯏꯔꯦ ꯌꯣꯝꯕꯗꯤ ꯑꯗꯣ ꯍꯌꯦꯡ ꯍꯜꯂꯛꯄ ꯃꯇꯝꯗ ꯎꯃꯪꯗꯒꯤ ꯑꯩꯒꯤ ꯑꯍꯩ ꯑꯍꯥꯎꯕ ꯃꯌꯥꯝ ꯑꯃ ꯍꯦꯛꯂꯛꯎꯀꯣ ꯃꯌꯥꯝꯕ ꯑꯍꯜ ꯆꯥꯎꯔꯦꯟꯅ ꯍꯥꯏꯔꯛꯏ ꯍꯦꯛꯂꯛꯀꯅꯤ ꯏꯆꯜꯒꯤꯕꯨ ꯀꯔꯤꯒꯤ ꯍꯦꯛꯑꯣꯏꯗꯒꯦ ꯑꯗꯣ ꯅꯪ ꯒ꯭ꯌꯥꯟ ꯇꯥꯅ ꯂꯩꯔꯝꯃꯨꯀꯣ ꯍꯣꯏ ꯑꯗꯣ ꯇꯥꯆꯣ ꯍꯌꯦꯡ ꯆꯠꯂꯒ ꯍꯌꯦꯡ ꯑꯗꯨꯝ ꯍꯜꯂꯛꯀꯗꯣꯏꯔꯣ ꯅꯠꯇ꯭ꯔꯒ ꯑꯍꯤꯡꯗ ꯂꯛꯀꯗꯣꯏꯔꯣ ꯌꯦꯡꯒꯦ ꯍꯌꯦꯡ ꯑꯗꯨꯝ ꯍꯜꯂꯛꯄ ꯌꯥꯏꯗ ꯐꯔꯛ ꯇꯥꯔꯒꯅ ꯅꯣꯡꯉꯥꯜꯂꯒ ꯂꯥꯛꯄ ꯍꯥꯏꯗꯨꯅꯤ ꯅꯪꯁꯨ ꯆꯠꯂꯣ ꯉꯥꯏꯍꯥꯛ ꯄꯣꯊꯥꯖꯔꯨꯔꯣ ꯍꯣꯏ ꯑꯁꯤ ꯍꯥꯏꯔꯒ ꯊꯝꯕꯥꯜ ꯆꯪꯈ꯭ꯔꯤ ꯃꯊꯪꯒꯤ ꯅꯣꯡꯉꯥꯟꯕ ꯑꯗꯨꯗ ꯆꯥꯎꯔꯦꯟ ꯑꯃꯗꯤ ꯃꯌꯥꯝꯕ ꯌꯥꯏꯃ ꯑꯗꯨꯁꯨ ꯎꯃꯪꯂꯣꯝꯗ ꯂꯥꯛꯏ ꯃꯈꯣꯏꯅ ꯍꯥꯏꯅꯕ ꯂꯝꯕꯤ ꯑꯗꯨꯗ ꯂꯥꯛꯏ ꯂꯝꯕꯤ ꯑꯗꯨ ꯃꯈꯣꯏꯒꯤꯗꯤ ꯑꯍꯥꯟꯕ ꯆꯠꯄ ꯂꯝꯕꯤ ꯑꯣꯏꯒꯗꯧꯔꯤꯕꯅꯤ ꯃꯈꯣꯏ ꯈꯛꯇ ꯅꯠꯇꯦ ꯑꯇꯣꯞꯄ ꯈꯨꯟ ꯑꯗꯨꯗ ꯂꯩꯔꯤꯕ ꯃꯤꯑꯣꯏꯁꯤꯡ ꯑꯗꯨꯁꯨ ꯃꯃꯥꯡꯊꯛꯇ ꯑꯃꯨꯛ ꯐꯥꯎꯕ ꯆꯠꯇ꯭ꯔꯤ ꯃꯈꯣꯏꯅ ꯑꯁꯨꯝ ꯂꯥꯛꯄꯗ ꯌꯥꯝꯅ ꯁꯨꯛꯄ ꯃꯐꯝ ꯑꯃ ꯌꯧꯔꯛꯏ ꯑꯗꯨ ꯎꯕꯗ ꯆꯥꯎꯔꯦꯟꯅ ꯍꯥꯏꯔꯛꯏ ꯌꯥꯏꯃ ꯃꯐꯝ ꯑꯁꯤꯗꯤ ꯌꯥꯝꯅ ꯁꯨꯏ ꯀꯅꯥꯒꯨꯝꯕ ꯀꯔꯤꯒꯨꯝꯕ ꯑꯃꯠꯇ ꯂꯩꯕꯕꯨ ꯎꯗꯦ ꯑꯩꯁꯨ ꯈꯜꯂꯝꯂꯤꯕꯅꯤ ꯇꯥꯆꯧ ꯃꯐꯝ ꯑꯁꯤ ꯑꯗꯨꯛꯀꯤ ꯃꯇꯤꯛ ꯁꯨꯏ ꯑꯩꯈꯣꯏꯕꯨ ꯃꯐꯝꯁꯤꯗꯒꯤ ꯊꯣꯛꯍꯧꯕꯅ ꯐꯗꯧꯔꯤꯕ ꯖꯥꯠꯂꯅꯤ
ꯆꯠꯅꯤ ꯍꯥꯏꯅ ꯆꯠꯂꯕꯗꯤ ꯂꯣꯏꯅ ꯌꯦꯡꯊꯣꯛꯀꯗꯕꯅꯤ ꯑꯁ꯭ꯋꯥꯏ ꯐꯥꯎꯕꯗ ꯀꯝꯗꯧꯕꯅꯣ ꯍꯥꯏꯕꯗꯣ ꯑꯩꯈꯣꯏ ꯑꯅꯤ ꯌꯦꯡꯂꯨꯈꯤꯁꯤ ꯑꯗꯨꯒ ꯑꯃꯨꯛ ꯍꯟꯗꯣꯛꯂꯁꯨ ꯍꯟꯗꯣꯛꯄ ꯍꯥꯏꯕ ꯑꯗꯨꯅꯤ ꯍꯣꯏꯗꯥꯆꯧ ꯃꯈꯣꯏ ꯑꯅꯤꯁꯨ ꯑꯁꯤ ꯍꯥꯏꯅꯔꯒ ꯑꯗꯨꯝ ꯂꯥꯛꯏ ꯈꯔ ꯆꯠꯂꯕ ꯇꯨꯡꯗ ꯑꯁꯨꯛꯄ ꯃꯐꯝ ꯑꯗꯨ ꯐꯥꯎꯕꯗꯤ ꯍꯦꯟꯗꯣꯔꯛꯏ ꯑꯗꯨꯗꯒꯤ ꯌꯥꯝꯅ ꯀꯣꯛꯄ ꯃꯤ ꯑꯗꯨꯝ ꯂꯩꯕ ꯃꯥꯟꯕ ꯃꯐꯝ ꯑꯃ ꯌꯧꯔꯤ ꯃꯐꯝ ꯑꯗꯨꯒꯤ ꯃꯑꯣꯡꯗꯨꯅ ꯑꯅꯛꯄ ꯃꯐꯝꯗ ꯈꯨꯟ ꯃꯆꯥ ꯑꯃ ꯇꯥꯔꯒ ꯍꯦꯛ ꯂꯩꯔꯝꯗꯧꯕ ꯃꯥꯜꯂꯤ ꯑꯗꯨꯕꯨ ꯃꯈꯣꯏ ꯑꯅꯤꯗꯤ ꯈꯪꯗꯦ ꯃꯐꯝ ꯑꯁꯤ ꯍꯤꯡꯆꯥꯕꯤ ꯑꯃꯒꯤ ꯂꯩꯐꯝꯅꯤ ꯍꯤꯡꯆꯥꯕꯤ ꯑꯁꯤꯅ ꯃꯐꯝ ꯑꯁꯤ ꯃꯤ ꯂꯩꯅꯕ ꯃꯥꯟꯅꯕꯒꯤꯗꯃꯛ ꯑꯁꯨꯝ ꯍꯥꯏꯅ ꯊꯝꯕꯅꯤ ꯃꯈꯣꯏ ꯑꯅꯤꯁꯨ ꯃꯗꯨ ꯈꯪꯗꯦ ꯃꯈꯣꯏ ꯑꯅꯤ ꯄꯨꯜꯂꯒ ꯋꯥꯔꯤ ꯁꯥꯟꯅꯔꯝꯃꯤ ꯇꯥꯆꯧ ꯃꯐꯝ ꯑꯁꯤꯗꯤ ꯌꯦꯡꯕꯗ ꯑꯉꯛꯄꯗ ꯃꯤ ꯂꯩꯔꯝꯒꯗꯕꯕꯨ ꯌꯥꯝꯅ ꯃꯥꯜꯂꯤ ꯑꯩꯁꯨ ꯈꯜꯂꯤꯕꯅꯤ ꯌꯥꯏꯃ ꯂꯥꯎ ꯈꯔ ꯆꯠꯂꯒ ꯑꯅꯛꯄꯗ ꯃꯤ ꯇꯥꯕ꯭ꯔꯥ ꯍꯥꯏꯅ ꯌꯦꯡꯉꯨꯁꯤ ꯂꯥꯎ ꯍꯣꯏ ꯇꯥꯆꯧ ꯑꯁꯨꯝꯅ ꯃꯈꯣꯏ ꯑꯅꯤ ꯑꯁꯨꯝ ꯂꯥꯛꯏ ꯃꯈꯣꯏꯅ ꯑꯁꯨꯝ ꯂꯥꯛꯄꯗꯨ ꯃꯐꯝ ꯑꯁꯤꯗ ꯂꯩꯔꯤꯕ ꯍꯤꯡꯆꯥꯕꯤ ꯑꯁꯤꯅ ꯎꯔꯤ ꯑꯁꯤꯗ ꯂꯥꯛꯂꯤꯕ ꯑꯁꯤꯗꯤ ꯇꯥꯏꯕꯪ ꯃꯤꯕꯨ ꯃꯥꯜꯂꯤꯗ ꯃꯥꯅꯤꯅꯦ ꯀꯨꯏꯔꯦꯗ ꯃꯤꯑꯣꯏꯕ ꯑꯁꯤ ꯎꯈꯤꯗꯕ ꯉꯁꯤꯗꯤ ꯂꯦꯝꯅ ꯊꯥꯔꯔꯣꯏ ꯃꯇꯝ ꯀꯨꯏꯅ ꯅꯈꯣꯏꯕꯨ ꯑꯃꯨꯛꯇꯪꯗꯤ ꯑꯩꯒꯤ ꯈꯨꯕꯝ ꯑꯁꯤꯗ ꯊꯝꯒꯦ ꯍꯥꯏꯗꯨꯅ ꯊꯥꯛꯂꯛꯄ ꯂꯥꯡ ꯑꯁꯦ ꯉꯁꯤꯗꯤ ꯃꯪ ꯐꯥꯎꯅꯔꯦ ꯑꯩꯅ ꯅꯈꯣꯏꯕꯨ ꯀꯔꯝꯅ ꯂꯦꯝꯅ ꯊꯥꯒꯅꯤ ꯁꯤꯗꯤ ꯑꯩꯅ ꯃꯇꯝ ꯀꯨꯏꯅꯗꯒꯤ ꯁꯦꯝꯂꯒ ꯊꯝꯂꯕ ꯍꯩ ꯑꯗꯣ ꯃꯈꯣꯏ ꯑꯅꯤꯗ ꯄꯤꯖꯔꯒꯦ ꯑꯁꯤ ꯍꯥꯏꯔꯒ ꯈꯨꯗꯛꯇ ꯃꯤꯇ꯭ꯔꯪꯒꯤ ꯌꯨꯝ ꯑꯃ ꯁꯥꯔꯛꯏ ꯈꯥꯡꯄꯣꯛꯁꯪ ꯑꯣꯏꯅ ꯇꯧꯏ ꯍꯤꯡꯆꯥꯕꯤ ꯑꯗꯣ ꯌꯨꯝ ꯑꯗꯨꯒꯤ ꯃꯅꯨꯡꯗ ꯆꯪꯈ꯭ꯔꯤ ꯀꯥ ꯑꯗꯨ ꯌꯥꯝꯅ ꯌꯥꯝꯃꯤ ꯍꯤꯡꯆꯥꯕꯤ ꯑꯗꯣ ꯑꯍꯜ ꯑꯣꯏꯔꯕꯤ ꯍꯅꯨꯕꯤ ꯑꯃ ꯑꯣꯟꯈ꯭ꯔꯤ ꯑꯗꯨꯒ ꯆꯐꯨ ꯑꯃ ꯄꯨꯊꯣꯔꯛꯏ ꯆꯐꯨ ꯑꯗꯨꯗꯒꯤ ꯍꯩ ꯈꯔ ꯄꯨꯊꯣꯔꯛꯏ ꯍꯩ ꯑꯗꯣ ꯄꯣꯂꯥꯡ ꯑꯃꯗ ꯍꯥꯞꯂꯒ ꯌꯨꯝ ꯑꯗꯨꯗꯒꯤ ꯑꯃꯨꯛ ꯊꯣꯛꯂꯛꯏ ꯁꯤ ꯑꯣꯏꯔꯗꯤ ꯌꯥꯔꯅꯤ ꯑꯩꯅ ꯃꯈꯣꯏ ꯑꯅꯤꯕꯨ ꯈꯥꯝꯂꯒ ꯍꯦꯛꯇ ꯄꯤꯖꯔꯒꯦ ꯑꯁꯤ ꯍꯥꯏꯔꯒ ꯃꯈꯣꯡ ꯑꯗꯣ ꯈꯖꯤꯛ ꯌꯥꯡꯅ ꯊꯥꯡꯂꯒ ꯂꯥꯛꯏ ꯆꯠꯂꯤꯕ ꯅꯨꯄꯥ ꯑꯅꯤ ꯑꯗꯨꯒꯤ ꯃꯅꯥꯛ ꯌꯧꯔꯛꯄꯗ ꯀꯧꯏ ꯏꯕꯨꯡꯉꯣ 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 ꯑꯅꯤ ꯑꯃꯨꯛꯇ ꯉꯥꯏꯈꯣ ꯅꯈꯣꯏ ꯑꯅꯤ ꯑꯃꯨꯛꯇ ꯉꯥꯏꯈꯣ ꯃꯈꯣꯏ ꯑꯅꯤꯁꯨ ꯃꯃꯥꯏ ꯑꯗꯣ ꯂꯩꯊꯣꯛꯇꯨꯅ ꯌꯦꯡꯂꯛꯏ ꯍꯤꯡꯆꯥꯕꯤ ꯑꯗꯣ ꯃꯈꯣꯏ ꯑꯅꯤꯒꯤ ꯃꯅꯥꯛꯇ ꯆꯪꯁꯤꯜꯂꯛꯏ ꯑꯩꯅ ꯍꯥꯏꯗ꯭ꯔꯣ ꯇꯥꯆꯧ ꯃꯐꯝ ꯑꯁꯤ ꯃꯤ ꯂꯩꯔꯝꯒꯗꯕ ꯌꯥꯝꯅ ꯃꯥꯜꯂꯤ ꯍꯥꯏꯗꯅ ꯆꯥꯎꯔꯦꯟꯁꯨ ꯅꯣꯛꯐꯦꯠ ꯇꯧꯔꯒ ꯑꯍꯜ ꯅꯨꯄꯤ ꯑꯗꯨꯗ ꯑꯣꯟꯁꯤꯜꯂꯤ ꯑꯕꯣꯛ ꯑꯩꯈꯣꯏꯕꯨ ꯀꯧꯕꯕꯨ ꯀꯔꯤ ꯂꯩꯔꯒꯦ ꯑꯩꯕꯨꯔꯣ ꯀꯩꯁꯨ ꯅꯠꯇꯦ ꯏꯁꯨ ꯑꯅꯤ ꯎꯕꯗ ꯋꯥ ꯑꯃꯠꯇ ꯍꯥꯏꯒꯦ ꯍꯥꯏꯗꯅ ꯂꯥꯛꯄꯅꯤꯅꯦ ꯀꯔꯤꯅꯣ ꯑꯕꯣꯛꯅ ꯍꯥꯏꯒꯦ ꯍꯥꯏꯔꯤꯕ ꯋꯥꯗꯣ ꯃꯐꯝ ꯑꯁꯤ ꯃꯤꯁꯦ ꯌꯥꯝꯅ ꯇꯥꯕꯗ ꯈꯔ ꯆꯠꯂꯒꯕꯨꯗꯤ ꯑꯗꯨꯝ ꯇꯥꯕꯅꯤ ꯑꯕꯣꯛꯀꯤꯗꯤ ꯀꯅꯥꯁꯨ ꯂꯩꯇꯦ ꯑꯗꯣ ꯏꯁꯨ ꯅꯨꯄꯥ ꯑꯃ ꯂꯩꯕ ꯑꯗꯨꯁꯨ ꯂꯪꯐꯩꯗ ꯆꯠꯈꯤ ꯑꯗꯣ ꯑꯩꯒꯤ ꯌꯨꯝꯒꯤ ꯅꯥꯀꯟꯗ ꯍꯧꯔꯤꯕ ꯊꯩꯕꯣꯡ ꯄꯥꯝꯕꯤ ꯑꯁꯤ ꯑꯁꯤꯗ ꯄꯥꯜꯂꯤꯕ ꯊꯩꯕꯣꯡ ꯑꯁꯤ ꯅꯈꯣꯏ ꯑꯅꯤ ꯑꯃꯨꯛꯇ ꯍꯦꯛꯄꯤꯔꯝꯃꯨ ꯑꯕꯣꯛꯇꯤ ꯆꯥꯅꯕ ꯆꯦꯡꯁꯨ ꯂꯩꯇ꯭ꯔꯦ ꯍꯩ ꯈꯔꯁꯦ ꯆꯥꯔꯒ ꯏꯁꯨ ꯅꯨꯄꯥ ꯂꯥꯛꯄ ꯉꯥꯏꯒꯗꯕꯅꯤ ꯑꯕꯣꯛ ꯑꯁꯤꯗ ꯄꯥꯜꯂꯤꯕ ꯑꯋꯥꯡꯕ ꯍꯩ ꯑꯁꯤꯔꯣ ꯃꯥꯅꯤ ꯑꯁꯤ ꯑꯃꯨꯛꯇ ꯅꯈꯣꯏ ꯑꯅꯤꯅ ꯍꯦꯛꯄꯤꯔꯝꯃꯨꯕ ꯏꯁꯨꯁꯤꯗꯤ ꯍꯣꯏ ꯑꯕꯣꯛ ꯂꯥꯛꯑꯣ ꯑꯩꯈꯣꯏ ꯍꯦꯛꯄꯤꯔꯝꯃꯒꯦ ꯃꯈꯣꯏ ꯑꯅꯤꯗꯤ ꯀꯔꯤꯁꯨ ꯈꯟꯗꯅ ꯂꯥꯛꯏ ꯍꯤꯡꯆꯥꯕꯤ ꯑꯗꯨꯗꯤ ꯃꯕꯨꯛꯇ ꯈꯜꯂꯤ ꯅꯈꯣꯏ ꯑꯅꯤ ꯑꯩꯒꯤ ꯈꯨꯠꯇ ꯁꯣꯏꯗꯅ ꯇꯥꯔꯅꯤ ꯆꯥꯎꯔꯦꯟꯅ ꯃꯊꯛ ꯀꯥꯔꯤ ꯑꯃꯗꯤ ꯌꯥꯏꯃꯅ ꯃꯈꯥꯗ ꯂꯩꯔꯒ ꯃꯈꯣꯏ ꯑꯅꯤ ꯆꯪꯗꯨꯅ ꯊꯩꯕꯣꯡ ꯑꯗꯣ ꯍꯦꯛꯅꯕ ꯍꯣꯠꯅꯔꯤ ꯍꯤꯡꯆꯥꯕꯤ ꯑꯗꯣ ꯋꯥ ꯉꯥꯡꯕꯁꯨ ꯂꯦꯞꯇꯦ ꯅꯨꯡꯁꯤꯗ ꯏꯁꯨ ꯑꯅꯤꯁꯦ ꯑꯩꯒꯤ ꯏꯁꯨꯗꯣ ꯂꯩꯔꯗꯤ ꯃꯍꯥꯛꯅ ꯑꯗꯨꯝ ꯍꯦꯛꯄꯤꯕꯅꯤ ꯃꯍꯥꯛ ꯂꯥꯛꯇꯧꯕꯗꯤ ꯀꯨꯏꯔꯔꯣꯏ ꯑꯗꯨꯕꯨ ꯂꯥꯛꯇ꯭ꯔꯤꯕ ꯐꯥꯎꯕꯗꯤ ꯑꯕꯣꯛꯇꯤ ꯀꯔꯤꯁꯨ ꯆꯥꯗꯅ ꯂꯩꯕꯗꯤ ꯌꯥꯔꯣꯏꯗꯣ ꯑꯗꯨꯅꯅꯦ ꯑꯕꯣꯛꯅ ꯅꯈꯣꯏ ꯑꯅꯤꯗ ꯃꯇꯦꯡ ꯅꯤꯔꯤꯕꯅꯤ ꯑꯩꯅ ꯀꯟꯗꯨꯅ ꯑꯩꯅ ꯍꯦꯛꯄ ꯉꯝꯕꯁꯨ ꯅꯠꯇ꯭ꯔꯦꯗꯣ ꯏꯁꯨ ꯑꯅꯤꯅ ꯃꯇꯦꯡ ꯇꯧꯕꯤꯕꯁꯦ ꯑꯕꯣꯛꯇꯤ ꯅꯨꯡꯉꯥꯏꯈ꯭ꯔꯦ ꯃꯍꯥꯛꯅ ꯋꯥ ꯉꯥꯡꯂꯤꯉꯩ ꯍꯩꯗꯨ ꯍꯦꯛꯄ ꯂꯣꯏꯁꯤꯜꯂꯛꯏ ꯆꯥꯎꯔꯦꯟꯁꯨ ꯃꯈꯥꯗ ꯀꯨꯝꯊꯔꯛꯏ ꯑꯗꯨꯒ ꯍꯥꯏꯔꯛꯏ ꯑꯕꯣꯛ ꯍꯩ ꯍꯦꯛꯄ ꯂꯣꯏꯔꯦ ꯊꯩꯕꯣꯡ ꯑꯁꯤꯗꯤ ꯐꯖꯅ ꯃꯨꯜꯂꯦꯅꯦ ꯍꯦꯛꯑꯕꯣ ꯉꯥꯏꯈꯣ ꯏꯁꯨ ꯋꯥꯔꯝꯂꯅꯤ ꯀꯩꯅꯣ ꯈꯤꯇ ꯆꯥꯈꯣ ꯌꯥꯔꯅꯤ ꯑꯕꯣꯛ ꯑꯩꯈꯣꯏ ꯀꯔꯤꯁꯨ ꯆꯥꯖꯔꯔꯣꯏ ꯌꯥꯗꯦ ꯑꯁꯨꯛ ꯋꯥꯅ ꯊꯕꯛ ꯇꯧꯔꯒ ꯀꯔꯤꯒꯤ ꯏꯁꯨꯁꯤꯡꯅ ꯀꯔꯤꯁꯨ ꯆꯥꯗꯕꯤ ꯆꯠꯈꯤꯗꯧꯔꯤꯕꯅꯣ ꯂꯥꯛꯑꯣ
Asumna hairaga mahakna ngasai makai paiduna lairiba polang adudagi hai pothokduna makhoi anida pirai. Lauraroi haiba yadri namdana pisali makhoi anisu ahal amana pirabani khanduna lauksilli. Hingsabi aduna amuk makhatana hairai. Chasilu abokna nungsiduna bibani chasilu. Makhwang ikon konthai makhol siri hairakpa ado thamoi chawba nupa anidudi minungsi ka hena pokli. Hanubi aduna pira iba hai ado makhoi ani su chari adubu chaba mikko phadi makhoi ani gi makko ngawraktuna laimai aduda haithaki. Matang aduda makhoi ani aroiba sor hon khirami. Hingsabi adusu makhol thokna noklaga hairai. Aigi langda nakhoi ani mak thuri. Hauzik nakhoi ani kadai da chengani. Nakhoi ani mak aigi nongmagi chinjak oiduna leirani. Nakhoi bu charaga aigi hena naha oibagi phajaba ado amuk loina hanjilakani. Asumna magi mitrangna asiba hakchang anido yum adugi manungda pusinkri aduga yum ado amuk mitrangumna karigumba amana kupsilaga thambagi maongda mangkri. Somdana mabung anido ahing ama halaktabadadi kanasu karisu khalamde. Matamna yadabagi oiramni haina khalli. Nongalakbagi ayuk phawba mayam ado ngairambani. Adubu ayuktasu laktrabada thawai waba haurai. Nongma hauki nini hauki. Thawai wabadi asum helai. Thambalsu yumdagi mapalga thokdri. Thambal amadi thoiba thawai wana phamduna wari sanari. Tatuan ꯑꯩꯈꯣꯏꯒꯤ ꯇꯥꯆꯧꯒ ꯇꯌꯥꯏꯃꯒ ꯍꯧꯖꯤꯛ ꯀꯔꯝꯕ ꯐꯤꯕꯝꯗ ꯂꯩꯔꯝꯒꯅꯤ? ꯃꯈꯣꯏ ꯑꯅꯤ ꯌꯨꯝꯗ ꯍꯜꯂꯛꯇꯕꯁꯦ ꯅꯨꯃꯤꯠ ꯍꯨꯝꯅꯤ ꯁꯨꯖꯜꯂꯛꯏ꯫ ꯑꯩꯉꯣꯟꯗ ꯍꯥꯏꯔꯝꯕꯗꯗꯤ ꯅꯣꯡꯉꯥꯜꯂꯒ ꯍꯜꯂꯛꯄ ꯌꯥꯏ ꯈꯛꯇꯃꯛ ꯍꯥꯏꯔꯝꯕꯅꯤ꯫ ꯍꯧꯖꯤꯛ ꯐꯥꯎꯕ ꯃꯈꯣꯏ ꯑꯅꯤ ꯍꯜꯂꯛꯇ꯭ꯔꯤ꯫ ꯃꯈꯣꯏ ꯑꯅꯤꯗꯣ ꯀꯔꯝꯕ ꯃꯐꯝꯗ ꯀꯌꯥꯝ ꯂꯥꯞꯅ ꯆꯠꯅꯤ ꯀꯥꯏꯅ ꯇꯥꯇꯣꯟꯗ ꯍꯥꯏꯔꯝꯕ ꯂꯩꯕ꯭ꯔꯣ? ꯆꯠꯀꯗꯕ ꯂꯝꯕꯤ ꯑꯗꯨꯗꯤ ꯍꯥꯏꯔꯝꯃꯤ, ꯑꯗꯨꯕꯨ ꯀꯌꯥꯝ ꯁꯥꯡꯅ ꯆꯠꯀꯅꯤ ꯍꯥꯏꯕꯗꯤ ꯍꯥꯏꯔꯝꯗꯦ꯫ ꯑꯩꯁꯨ ꯈꯪꯗ꯭ꯔꯤ꯫ ꯍꯧꯖꯤꯛ ꯑꯩꯈꯣꯏꯅ ꯇꯧꯗꯣꯏꯁꯦ ꯀꯔꯤꯅꯣ? ꯍꯦ ꯇꯥꯏꯕꯪ ꯃꯄꯨ, ꯑꯩꯈꯣꯏꯒꯤ ꯊꯋꯥꯏ ꯑꯣꯏꯔꯤꯕ ꯑꯩꯒꯤ ꯏꯌꯥꯝꯕ ꯑꯅꯤꯕꯨ ꯀꯔꯤꯁꯨ ꯑꯁꯣꯏ ꯑꯉꯥꯝ ꯌꯥꯎꯍꯟꯕꯤꯒꯅꯨ꯫ ꯇꯥꯇꯣꯟ, ꯑꯁꯨꯝ ꯐꯝꯂꯒ ꯂꯩꯔꯒ ꯀꯔꯤꯅꯣ ꯇꯧꯗꯣꯏꯁꯦ? ꯆꯠꯀꯗꯕ ꯃꯐꯝ ꯑꯗꯣ ꯍꯥꯏꯔꯝꯂꯗꯤ ꯃꯈꯣꯏꯅ ꯆꯠꯈꯤꯕ ꯃꯥꯏꯀꯩ ꯑꯗꯨꯗ ꯆꯠꯂꯒ ꯀꯔꯝ ꯇꯧꯔꯤ ꯍꯥꯏꯗꯅ ꯍꯥꯏꯐꯦꯠꯇꯪ ꯌꯦꯡꯊꯣꯛꯂꯨꯕꯅ ꯍꯦꯟꯅ ꯐꯔꯣꯏꯗ꯭ꯔꯥ? ꯃꯗꯨꯒꯤ ꯋꯥꯗꯣ ꯑꯩ ꯍꯧꯗꯣꯛꯂꯒꯦ꯫ ꯑꯁꯨꯝꯅ ꯊꯣꯏꯕꯅ ꯋꯥ ꯑꯗꯨ ꯍꯧꯗꯣꯛꯂꯤ꯫ ꯑꯇꯣꯞꯄ ꯃꯈꯩ ꯑꯗꯨꯁꯨ ꯋꯥꯐꯝ ꯑꯗꯨ ꯍꯥꯟꯅ ꯈꯟꯗꯨꯅ ꯂꯩꯔꯝꯂꯤ꯫ ꯃꯆꯤꯟ ꯃꯅꯥꯎꯁꯤꯡꯒꯤ ꯃꯔꯛꯇ ꯑꯍꯨꯝꯁꯨꯕ ꯑꯃꯗꯤ ꯃꯔꯤꯁꯨꯕ ꯑꯗꯣ ꯆꯠꯅꯕ ꯍꯥꯏꯅ ꯍꯥꯏꯅꯔꯤ꯫ ꯃꯊꯪꯒꯤ ꯅꯨꯃꯤꯠꯀꯤ ꯅꯣꯡꯉꯥꯟꯕ ꯑꯗꯨꯗ ꯃꯈꯣꯏ ꯑꯅꯤ ꯎꯃꯪ ꯑꯗꯨꯒꯤ ꯃꯥꯏꯀꯩꯗ ꯂꯥꯛꯏ꯫ ꯆꯞ ꯃꯥꯟꯅꯩ ꯃꯈꯣꯏ ꯑꯅꯤꯁꯨ ꯃꯐꯝ ꯑꯗꯨ ꯁꯨꯛꯏ ꯍꯥꯏꯅ ꯍꯥꯏꯐꯦꯠ ꯈꯜꯂꯝꯂꯒ ꯑꯁꯨꯝ ꯂꯥꯛꯇꯨꯅ ꯍꯤꯡꯆꯥꯕꯤ ꯂꯩꯐꯝ ꯃꯅꯥꯛ ꯑꯗꯨ ꯌꯧꯔꯤ꯫ ꯍꯤꯡꯆꯥꯕꯤ ꯑꯗꯨꯅ ꯃꯈꯣꯏ ꯑꯅꯤ ꯂꯥꯛꯄꯗꯨ ꯎꯔꯦ꯫ ꯏꯁ, ꯉꯁꯤꯒꯤ ꯑꯁꯤꯗꯤ ꯃꯁꯥ ꯃꯎ ꯐꯕ ꯅꯨꯄꯥ ꯉꯥꯛꯇꯅꯤ, ꯅꯨꯡꯉꯥꯏꯔꯦꯗ ꯁꯩꯇꯥ꯫ ꯃꯈꯣꯏ ꯑꯅꯤ ꯑꯁꯤꯁꯨ ꯑꯩꯒꯤ ꯈꯨꯠꯇꯒꯤ ꯅꯥꯟꯊꯣꯛꯍꯟꯕ ꯌꯥꯗꯦ꯫ ꯍꯥꯟꯅꯒꯤ ꯃꯇꯧꯒꯨꯝ ꯌꯨꯝ ꯑꯗꯨ ꯑꯃꯨꯛ ꯍꯟꯅ ꯄꯨꯊꯣꯛꯇꯨꯅ ꯍꯩ ꯄꯨꯊꯣꯛꯂꯒ ꯅꯨꯄꯥ ꯑꯅꯤꯗꯨꯗ ꯄꯤꯖꯩ꯫ ꯃꯤꯀꯨꯞ ꯐꯥꯗꯤ ꯅꯨꯄꯥ ꯑꯅꯤ ꯑꯗꯨꯁꯨ ꯍꯤꯡꯆꯥꯕꯤ ꯑꯗꯨꯒꯤ ꯃꯈꯨꯠꯇ ꯇꯥꯈꯤꯔꯝꯃꯤ꯫ ꯃꯈꯣꯏ ꯑꯅꯤꯁꯨ ꯅꯨꯃꯤꯠ ꯃꯁꯤꯡ ꯌꯥꯝꯁꯤꯜꯂꯛꯑꯕ ꯐꯥꯎꯕ ꯂꯥꯛꯇꯕ ꯑꯗꯨꯗ ꯍꯦꯟꯅ ꯄꯥꯈꯠꯄ ꯍꯥꯏꯕꯗꯨ ꯑꯣꯏꯔꯤ꯫ ꯃꯈꯣꯏ ꯃꯔꯤꯅ ꯃꯈꯣꯏ ꯑꯃꯨꯛ ꯍꯟꯅ ꯆꯠꯈ꯭ꯔꯤꯕ ꯃꯌꯥꯝꯕ ꯃꯔꯤꯕꯨ ꯊꯤꯔꯨꯅꯕ ꯋꯥꯔꯦꯞ ꯂꯧꯔꯝꯃꯤ꯫ ꯑꯗꯨꯕꯨ ꯍꯟꯗꯛꯇꯤ ꯊꯣꯏꯕ ꯂꯥꯛꯀꯅꯤ ꯍꯥꯏꯅ ꯍꯥꯏꯔꯛꯏ꯫ ꯑꯗꯨꯕꯨ ꯃꯥꯁꯨ ꯂꯥꯛꯑꯕꯗꯤ ꯊꯝꯕꯥꯜ ꯃꯊꯟꯇ ꯂꯩꯍꯧꯕ ꯇꯥꯔꯅꯤ꯫ ꯃꯁꯤꯗꯒꯤ ꯂꯩꯔꯤꯕ ꯃꯌꯥꯝꯕ ꯑꯅꯤꯗꯨꯒꯤ ꯃꯅꯨꯡꯗꯒꯤ ꯑꯃ ꯂꯩꯍꯧꯕ ꯇꯥꯔꯝꯃꯤ꯫ ꯃꯈꯣꯏ ꯃꯇꯝ ꯊꯦꯡꯊꯕꯗꯤ ꯌꯥꯗꯕ ꯃꯔꯝꯅ ꯃꯈꯣꯏ ꯃꯔꯤ ꯋꯥ ꯈꯟꯗꯨꯅ ꯂꯩꯔꯝꯃꯤ꯫ ꯏꯅꯥꯎ ꯊꯣꯏꯕ, ꯅꯪꯅ ꯑꯉꯥꯡꯅꯤ, ꯅꯪ ꯂꯩꯍꯧꯔꯣ꯫ ꯏꯆꯜ ꯊꯝꯕꯥꯜ ꯑꯁꯦ ꯃꯊꯟꯇ ꯂꯩꯍꯧꯕ ꯌꯥꯔꯣꯏ꯫ ꯍꯣꯏ, ꯑꯩꯁꯨ ꯏꯆꯟ ꯊꯝꯕꯥꯜꯁꯦ ꯃꯊꯟꯇ ꯊꯝꯂꯝꯕ ꯄꯥꯝꯗꯦ, ꯑꯗꯨꯕꯨ ꯏꯌꯥꯝꯕꯁꯤꯡ ꯑꯗꯨꯒꯤ ꯈꯣꯡꯒꯨꯜ ꯂꯤꯕꯁꯨ ꯑꯩ ꯄꯥꯝꯃꯤ꯫ ꯐꯔꯦ, ꯇꯣꯝꯕ, ꯅꯪ ꯑꯣꯏꯅ ꯂꯩꯍꯧꯔꯣ꯫ ꯅꯅꯥꯎ ꯅꯨꯄꯥ ꯊꯣꯏꯕ ꯑꯁꯤꯒ ꯑꯩꯒ ꯑꯣꯏꯅ ꯆꯠꯂꯒꯦ꯫ ꯇꯣꯝꯕꯁꯨ ꯆꯠꯅꯤꯡꯕꯅꯤꯅ ꯍꯥꯏꯔꯛꯏ꯫ ꯑꯉꯥꯡꯁꯤꯒ ꯀꯃꯥꯏꯅ ꯆꯠꯀꯦ ꯍꯥꯏꯔꯤꯕꯅꯣ? ꯑꯩ ꯑꯣꯏꯅ ꯂꯥꯛꯀꯦ, ꯃꯁꯤꯒꯤ ꯑꯉꯥꯡ ꯑꯁꯤ ꯑꯗꯨꯝ ꯂꯩꯍꯧꯁꯅꯤ꯫ ꯃꯕꯨꯡꯁꯤꯡꯅ ꯑꯃꯗ ꯑꯃꯨꯛ ꯏꯟꯁꯤꯟ ꯑꯃꯗ ꯑꯃꯨꯛ ꯏꯟꯁꯤꯟ ꯇꯧꯕ ꯑꯗꯨꯗ ꯊꯝꯕꯥꯜꯁꯨ ꯅꯨꯡꯉꯥꯏꯇ꯭ꯔꯤ꯫ ꯇꯧꯕꯒꯤꯗꯤ ꯆꯠꯄꯒꯤ ꯋꯥꯗꯤ ꯃꯥꯁꯨ ꯆꯠꯅꯤꯡꯂꯤꯕꯅꯤ, ꯑꯗꯨꯕꯨ ꯃꯍꯥꯛ ꯍꯥꯏꯕ ꯐꯣꯡꯗꯣꯛꯄ ꯉꯝꯗ꯭ꯔꯤ꯫ ꯋꯥꯈꯜꯗ ꯂꯩꯔꯤꯕ ꯋꯥꯗꯣ ꯋꯥꯈꯜꯗ ꯑꯗꯨꯝ ꯊꯝꯂꯒ ꯆꯤꯟꯕꯥꯟꯗ ꯋꯥ ꯑꯃ ꯍꯥꯏꯔꯛꯏ꯫ ꯑꯩ ꯀꯔꯤꯒꯨꯝꯕ ꯑꯃꯠꯇ ꯍꯥꯏꯖꯒꯦ ꯏꯕꯨꯡ ꯑꯍꯨꯝꯃꯛ, ꯏꯕꯨꯡ ꯃꯔꯤꯒꯤ ꯈꯣꯡꯒꯨꯜ ꯂꯤꯕꯤꯌꯨ꯫ ꯑꯩ ꯏꯊꯟꯇ ꯑꯣꯏꯔꯕꯁꯨ ꯌꯨꯝ ꯑꯁꯤꯗ ꯂꯩꯔꯝꯂꯒꯦ꯫ ꯑꯩ ꯌꯥꯝꯅ ꯆꯦꯛꯁꯤꯟꯅ ꯂꯩꯒꯦ꯫ ꯏꯕꯨꯡ ꯃꯔꯤꯕꯨ ꯍꯔꯥꯎꯅ ꯄꯨꯔꯒ ꯂꯥꯛꯄ ꯑꯗꯣ ꯑꯩ ꯉꯥꯏꯔꯝꯒꯦ꯫ ꯍꯩ, ꯑꯗꯨ ꯌꯥꯕ ꯅꯠꯇꯦ ꯊꯝꯕꯥꯜ꯫
Tachowna nahak nathanda yumda thamami haiduna aingonda soidana saugani. Nabung anise khatang thadoki hairasu angang ngakta aina karamna thadoklugani. Karisu khanbiganu tachogidi aina thokpa yanaba sinjaraki. Ai ithanta lehaubada karisu chingnati. Laikai isung imanabi kaya amaga leminagadabani. Ithanta laikadaba natti. Phari nangna adumnabu hairabadi. Aikhoina nangbudi thadokningdi adubu upai leiti. Nangbu puduna chatpasu tachowna hena sauni. Thambal nahak matam khazik leiram. Aikhoi yamna thuna lake. Nangbu ahing ani suna nathanta ahing lalhaloi. Iyamba sing ado karisu tawdana leiramba oisan. Makhoi singa loinana ibung mayamna ichalgi manakta amuk khana lakpa namito nahak na ngaiduna leiram. Asumna haina duna makhoi ahum lae. Thambal mathanta yum asida leihauri. Thambal mathanta leiba ado nungaibadi natti adubu upai leiti. Thoibado mayamba marigi mayaina thambal gidamak pakhatliba ihul ado namthaduna thamkhri. Makoina tapna asum lakpada asongba lambi ado phawdorei. Asum lakpada hingsabi aduna leiba mi yamna leiba maanba mafam adu yauri. Sidi mi butaramdaw mali. Aikhoi tachaw khoina laktrise mafam asida thabak suraga laikhraba zatlane. Lam koiba chatlaga thabak suraga leiramgadrane. Yengasi. Masi hairaga asum lakpada hingsabi aduna makoi ahombusu uri. Mamitka hena laukthokhtuna hairei. Karigina. Handak marak asidi aigi laibak phaba ama layu haina tamkraba mali. Makhoi ahom asimaga thamladi aigi phana koina sangna kuitharuraba hakchang ase soidana naukthoklagani. Ai amukka hena naha oiraani. Adudi ai makhoi ahom asibo phadaba yade. Asi hairaga magi mitrangi yum ado thokhalli. Hana gumna yum ado da changduna yengba matamdadi hai ahomdagi hena yauramdri. Hai asidi loidok tawram litana. Makhoi ahumgi ahum suri masi hekta pizaragi. Asi hairaga lae hingchabi aduna amu yamna phaba mioi ama saduna makhoi ahumda hai ado pizarami. Makhoi ahumsu hai ado hek chabaga ima phawba kauba nangdana aroiba sor honkhirami. Hanubi ado yamna hauna noktuna hairei. Hausikdi aigi kuta loina tari. Somdana mabung taret magna yum aduda leitrabada thambal pumchik chii amadi ihang hangi ahing ani suna mathanta leihaloi haibado ahing ani helaba phawba laktri thambal thawai wari chaba thakba amatta tadri wakhalda asoi angam yaurabra haina yamna toina khalai aigi ibungsing adubu karibu thokligaba isor ibungo karina thokliba mayamsi nanai apangbada amukta gyan tahanbiyu kaidauge aigi ibungsing kadaida chatkhrige nanaida amuktang gyan tahanbiyu kaidawbage asumna homni ayuk amani thambal ado ahing tumba yadaduna phana koina leirambani nongalamdai aduda ngaihak utharuri isor mana thambalgi bendaba kholawdo taduna thawjal ama pirai thambal mana tumlingai taibang asi thadokduna chatkraba magi mabung taretmak magi mangda phawrai isal thambal nahak putaribra nabung nangonda wafam khita haige handak mapoksigi oina ibung ichal aikhoi kuina sangna punna layu haina tamlamdraba mali aikhoi pumnamak ngasidi nahaku thadoktuna chatlabani isal thambal ibungna ichalgi ningba thunghande haiduna nabungbu saugan hauzikti kana sunangbu thingba ngammaroi aikhoi pumnamak phatraba hingchabi amagi langda thuduna thawai mangde asi hairaga thokiba thodok pumnamak mamita urai wari pumba khanglaba tungda amukka hanna hairei mahaki makhutta hakchang sing adu leibana aikhoi leifam khangre santi phangre isan nabung singi aroiba wafam amakhak nizagi nahakna aikhoi gi hakchang adugi aroiba mathau mangam adu phawbadangdi nahakna pangthokpiro handak mapokta ichalgi ningba thunghanba ngamdrabasu mathang mapok haibado leiramladi nahakpu ichal oina amukka hanna phangjaduna jagatki nungaiba pumba nangonda sinagi ko thambal asi hairaga mabung taret mak thambalgi mangdagi mangkhre thambal mikap khangtok thoi masa ado sormapi holai hausiki ado amuk ningsinglakpadati mamitagi mapi taganu haiba yadri tachau nachalbu thadoklaga nakhoi chatlabra tachau nakhoi nachal apangbi ase kanada sinaramge tachau nakhoina haiba inkide haiduna aibu warauribro ai noina haiba loina illage nakhoi amuk tanghalakhuo
Thambal hikna kappe ahing chupa ama kappe adubu mabungna hairamba makhogi thawai santi phangdri haiba adu mahaki kokta asum leiri ahiki Ebung Taretbu aingonda ki setlaga puriba nahakti oiningba ama oisana aina lemna kak tharu asi hairaga mahak lani amagi pijol sesinkri mabung singna pairamba thangta mafam jana haplaga mahak umang adugi maikai tamna lai mabung singa hairamba lambi adugi makhapona lakpada hingsabi adugi mafam ado yauri hingchabi adunasu thambalbu uri asidi nupi machanina asidi pharaga aigi thabak sunaba mi oina thamlagi is haidi amattabu leitre ai mangonda kaidawni magi thawai ase chapu asida hekta hapchilagi asi hairaga chapu ama pairaktuna thambalgi manakta laktuna thambalbu kaurai ibema amukta ngai khuni hinangbo thambal mamai onthorei khangle mitmangda leiriba asi hingchabi aduni haiba wa amata ngangdi hingsabi ado maya atekpa ado utlaga hairai ngai khona hak aigi mateng ama khakta tawiramu lau thambal wa amata ngangdi hingsabi adosu waga amata nganglaktaba aduda yarani khanduna hairai chana hingsabi aduda maming matha hangwa haurai ibema nangdi kari ming kawi kadaidagino khon asidana kaidawba lakpano hangliba wahang adugi paukhom thambal chapchana pirai aigi ming thambal kawi ai awang khunjawdagini aigi Ebung Taret nahak hatkiba adugi nahakpu amuk hatlagi makhogi laman singi haiduna lakpani hingsabi ado chatlamba chaplepi ibema kaino nahak hairido ha kaino thambal thangsang ama yamna thuna satli aduga hingsabi adu tamna changsilli hingsabi adu makhuttagi chaphu adu makhada taduna kairi thambalgi matau aduda kibana tungda khongkap laina halli thambalsu yamna sauna hairi nasagi nungaibagi dama kaisu leitan miyoi Taretki punsibu manghanba nang kalli hairibana asi nang mongamba ama lakini haibasi naha kaurba mali ngasidi nangi aroiba numini nati ibema ai lale aibu amuk tangakbi ai lale ai matongda amuk khanna tawzararoi aigi Ebung Taretki hakchang ado kadaida lei miyoibagi I chupa khakta natana siraba matamdasu makhoigi thawaibu nangi amotba mafam asida thamduna otneiba nahaku aina lemna tharoi ai hak lale yamsigi manungda leibani ai lale wadu loikidre thambalna pariba thangsang aduna hingsabi adugi ngaksam kakri hingsabi ado makoka masaga tongan tari khudak aduda mahakna saramba mitrangi potlamsing loina mangkhri leiramba yum adusu mangkhiduna hangcha Taret ado khakta ngaikri mabung Taretki asiba hakchang ubada thambaldi thamoi kairi chensinduna mabung singbu kauduna lengtharai tacho tayai ai lai hogalo ai lai aina kaubase amuk thangkhumlo nakhoibu aina kaubase mapoksimagi khumlaroi haina khallabro aibu yamna warurabro mathang mapu khaibado lairamladi nakhoibu aigi ibung oina amuk hanna phangdagi kho hingsabi adugi hakchang adusu mathanta ut onkri thambalna mabung Taretki asiba hakchang sing adubu mathong mangam pumna makloisili adugi matung mahaki khun aduda mahak changri anauba punsi ama haurage khanna khun atopa amada lai asum lakpada mafam ama yauri mana umangdagi helakpa uhai sing adu charaga leiri tanja aduda ahal oiraba nupa ama khakchangnai ibema nahaki haido aingonda khitapiu ai chak sadaba yamna koiri thambal ahal adugi matau aduda nungaitraduna hai pumnamak magi haiba amata laudana ahal aduda loina pirai ahal aduna hai adu charaga leiri mehagi matungda ahal adugi manakta ningthaugi lanmi changsilai iningthau ahal aduda kauraiba mingau aduda thambal ngakle ahal adu lebak asigi ningthau oiduna leirami aina asukuina thamoi sengma misak ama thirakpa ase phangdri adubu ngasidi isorna aibu chanbiri matam kuina wajarakpagi mahai phangli nuzana haku tabra aigi konungda chatlasi aigi leimarimi oibiyudo wafam adu thambal suyari ningthauna haiba wani adugi sumathakta magidi anauba punsi ama hauba pamlibani maram asina thingba leita wafam adu yakhibani ningthau amadi thambal manai singna purakpa sagol adu thauduna konung maikai pangkhirami